ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯖꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯑꯍꯥꯟꯕꯗ ꯃꯔꯨꯑꯣꯏꯕ ꯄꯥꯎꯁꯤꯡ꯫ ꯀꯥꯟꯆꯤꯄꯨꯔꯒꯤ ꯀꯦꯊꯣꯂꯤꯛ ꯁ꯭ꯀꯨꯜꯗ ꯀꯃꯤꯁꯟꯅ ꯁꯪꯇ꯭ꯔꯤꯛ ꯁꯪꯅ ꯌꯦꯡꯂꯦ꯫ ꯄꯤꯛꯂꯤꯕ ꯃꯍꯩꯔꯣꯏ ꯑꯅꯤ ꯀꯣꯔꯄꯣꯔꯦꯜ ꯄꯅꯤꯁꯃꯦꯟꯠ ꯄꯤꯈꯤꯕ꯭ꯔꯥ ꯊꯤꯖꯤꯜꯂꯒꯅꯤ꯫ ꯃꯅꯤꯄꯨꯔ ꯂꯩꯉꯥꯛꯅ ꯍꯣꯝ ꯃꯤꯅꯤꯁꯇ꯭ꯔꯤꯗ ꯍꯥꯏꯖꯈꯤꯕ ꯋꯥꯐꯝ ꯊꯕꯛꯇ ꯑꯣꯟꯊꯣꯔꯛꯇ꯭ꯔꯦ ꯍꯥꯏꯗꯨꯅ ꯍꯥꯏ ꯀꯣꯔꯠ ꯑꯣꯐ ꯃꯅꯤꯄꯨꯔꯗ ꯋꯥꯀꯠꯂꯛꯂꯦ꯫ ꯀꯨꯝꯖꯥ 2029 ꯐꯥꯎꯕꯗ ꯖꯝꯃꯨ ꯑꯦꯟ ꯀꯥꯁꯃꯤꯔ ꯑꯃꯗꯤ ꯅꯣꯔꯠ ꯏꯁꯇꯒꯤ ꯇꯦꯔꯣꯔꯤꯖꯝ ꯑꯃꯁꯨꯡ ꯏꯟꯁꯔꯖꯦꯟꯁꯤ ꯃꯄꯨꯡ ꯐꯥꯅ ꯃꯨꯊꯠꯀꯅꯤ, ꯑꯃꯤꯠ ꯁꯥꯍ꯫ ꯀ꯭ꯂꯥꯁ 12ꯀꯤ ꯑꯦꯛꯖꯥꯃꯤꯅꯦꯁꯟ ꯁꯔꯨꯛ ꯌꯥꯒꯗꯕ ꯃꯍꯩꯔꯣꯏꯁꯤꯡꯗ MP ꯕꯤꯃꯣꯜꯅ ꯌꯥꯏꯐ ꯄꯥꯎꯖꯦꯜ ꯄꯤꯔꯛꯂꯤ꯫ ꯂꯣꯏꯅꯅ ꯑꯣꯀ꯭ꯔꯝ ꯏꯕꯣꯕꯤꯅ ꯀꯣꯡꯒ꯭ꯔꯦꯁ ꯄ꯭ꯔꯁꯤꯗꯦꯟꯠꯒꯤ ꯆꯥꯔꯖ ꯂꯧꯈ꯭ꯔꯦ, ꯋꯥꯐꯝ ꯑꯃꯠꯇ ꯐꯣꯡꯗꯣꯛꯈꯤꯗꯦ꯫ ꯐꯣꯇꯣ ꯅꯝꯒꯦ ꯍꯥꯏꯕ ꯐꯥꯎꯕ ꯌꯥꯈꯤꯗ꯭ꯔꯕꯁꯨ ꯀꯣꯡꯒ꯭ꯔꯦꯁ ꯚꯕꯟꯗ ꯃꯤ ꯆꯣꯟꯅ ꯇꯤꯟꯈꯤ꯫ ꯆꯤꯐ ꯃꯤꯅꯤꯁꯇꯔꯅ ꯀ꯭ꯂꯥꯁ 12ꯀꯤ ꯃꯍꯩꯔꯣꯏꯁꯤꯡꯗ ꯌꯥꯏꯐ ꯄꯥꯎꯖꯦꯜ ꯄꯤꯔꯛꯂꯤ꯫ ꯍꯧꯖꯤꯛ ꯃꯈꯥ ꯇꯥꯕ ꯄꯥꯎ ꯄꯤꯖꯔꯤ꯫ ꯊꯥ ꯑꯁꯤꯒꯤ 6ꯇ ꯀꯥꯟꯆꯤꯄꯨꯔꯗ ꯂꯩꯕ ꯀꯦꯊꯣꯂꯤꯛ ꯁ꯭ꯀꯨꯜꯗ ꯀ꯭ꯂꯥꯁ 2B ꯇꯝꯂꯤꯕ ꯄꯤꯛꯂꯤꯕ ꯅꯨꯄꯥ ꯃꯆꯥ ꯃꯍꯩꯔꯣꯏ ꯑꯅꯤꯕꯨ ꯁ꯭ꯀꯨꯜ ꯑꯋꯥꯔ ꯂꯣꯏꯔꯕ ꯃꯇꯨꯡꯗ ꯀ꯭ꯂꯥꯁꯔꯨꯝꯗ ꯊꯣꯡ ꯂꯣꯟꯁꯤꯜꯂꯒ ꯑꯔꯥꯟꯕ ꯃꯑꯣꯡꯗ ꯊꯝꯈꯤ ꯍꯥꯏꯕꯒꯤ ꯃꯇꯥꯡꯗ ꯑꯉꯥꯡꯁꯤꯡ ꯑꯁꯤꯒꯤ ꯄꯦꯔꯦꯟꯠꯁ, ꯒꯥꯔꯖꯤꯌꯟꯁꯤꯡꯅ ꯐꯥꯏꯜ ꯇꯧꯔꯛꯄ ꯑꯏꯕ complaint Manipur Commission for Protection of Child Rights, MCPCRꯅ ꯐꯪꯂꯤ ꯍꯥꯏꯕꯒ ꯂꯣꯏꯅꯅ ꯀꯃꯤꯁꯟ ꯑꯁꯤꯒꯤ ꯃꯥꯏꯀꯩꯗꯒꯤ ꯆꯦꯌꯔꯄꯔꯁꯟ ꯀꯩꯁꯥꯝ ꯄ꯭ꯔꯗꯤꯞ ꯀꯨꯃꯥꯔꯅ ꯈꯨꯌꯦꯛ ꯄꯤꯗꯨꯅ ꯊꯣꯔꯛꯄ ꯑꯣꯔꯗꯔ ꯑꯃꯅ ꯐꯣꯡꯗꯣꯔꯛꯂꯤ꯫ ꯀꯃꯤꯁꯟꯒꯤ ꯑꯣꯔꯗꯔ ꯑꯁꯤꯅ ꯐꯣꯡꯗꯣꯔꯛꯄꯒꯤ ꯃꯇꯨꯡ ꯏꯟꯅ ꯐꯥꯏꯜ ꯇꯧꯔꯛꯂꯤꯕ ꯋꯥꯀꯠꯁꯤꯡ ꯑꯁꯤꯅ ꯀꯔꯤꯒꯨꯝꯕ ꯆꯨꯝꯂꯝꯂꯕ ꯑꯃꯗꯤ Rights of Children to Free and Compulsory Education Act 2009ꯒꯤ ꯁꯦꯛꯁꯟ 17ꯀꯤ ꯃꯈꯥꯗ ꯃꯍꯩꯔꯣꯏꯁꯤꯡꯗ ꯀꯣꯔꯄꯣꯔꯦꯜ ꯄꯅꯤꯁꯃꯦꯟꯠ ꯑꯃꯁꯨꯡ ꯃꯦꯟꯇꯦꯜ ꯍꯔꯥꯁꯃꯦꯟꯠ ꯄꯤꯕ ꯌꯥꯔꯣꯏ ꯍꯥꯏꯕꯒꯤ ꯃꯥꯌꯣꯛꯇ ꯑꯊꯤꯡꯕꯁꯤꯡ ꯑꯁꯤ ꯊꯨꯒꯥꯏꯕꯒꯤ ꯄ꯭ꯔꯥꯏꯃꯥ ꯐꯦꯁꯤ ꯂꯩꯕ꯭ꯔꯥ ꯑꯃꯁꯨꯡ ꯑꯉꯥꯡꯁꯤꯡꯗ ꯁꯥꯏꯀꯣꯂꯣꯖꯤꯀꯦꯜ ꯇ꯭ꯔꯥꯎꯃꯥ ꯃꯥꯌꯣꯛꯅꯍꯟꯕꯒꯤ ꯂꯣꯅ ꯌꯥꯗꯕ ꯃꯑꯣꯡꯗ ꯀꯟꯐꯥꯏꯟꯃꯦꯟ ꯇꯧꯕ꯭ꯔꯥ ꯍꯥꯏꯕꯒꯤ ꯋꯥꯐꯝ ꯊꯣꯔꯛꯂꯦ꯫ ꯑꯗꯨꯒ ꯀꯃꯤꯁꯟꯒꯤ ꯆꯦꯌꯥꯔꯄꯔꯁꯟꯅ ꯈꯨꯌꯦꯛ ꯄꯤꯕ ꯑꯣꯔꯗꯔ ꯑꯁꯤꯅ ꯅꯥꯎꯔꯦꯝ ꯁꯨꯁꯃꯥ ꯀꯧꯕꯤ ꯑꯦꯁꯤꯁꯇꯦꯟ ꯇꯤꯆꯔ ꯑꯃ ꯊꯥ 3ꯒꯤ ꯑꯣꯏꯅ ꯁꯁꯄꯦꯟ ꯇꯧꯔꯦ ꯍꯥꯏꯕꯒꯤ ꯔꯤꯄꯣꯔꯠ ꯐꯪꯂꯦ꯫ ꯑꯗꯨꯝ ꯑꯣꯏꯅꯃꯛ, ꯀꯃꯤꯁꯟꯗ ꯐꯥꯏꯜ ꯇꯧꯔꯛꯄ ꯀꯝꯄ꯭ꯂꯦꯟ ꯑꯁꯤꯗꯗꯤ ꯑꯣꯖꯥ ꯑꯃꯗꯒꯤ ꯍꯦꯟꯅ ꯏꯟꯚꯣꯜꯚꯃꯦꯟ ꯇꯧꯏ ꯍꯥꯏꯕꯅ ꯐꯨꯜ ꯑꯦꯀꯥꯎꯟꯇꯦꯕꯤꯂꯤꯇꯤ ꯈꯪꯗꯣꯛꯄ ꯃꯊꯧ ꯇꯥꯔꯤ ꯍꯥꯏꯅꯁꯨ ꯐꯣꯡꯗꯣꯔꯛꯂꯤ꯫ ꯃꯅꯤꯄꯨꯔ ꯂꯩꯉꯥꯛꯅ ꯍꯣꯝ ꯃꯤꯅꯤꯁꯇ꯭ꯔꯤꯗ ꯍꯥꯏꯖꯈꯤꯕ ꯋꯥꯐꯝ ꯊꯕꯛꯇ ꯑꯣꯟꯊꯣꯔꯛꯇ꯭ꯔꯦ ꯍꯥꯏꯗꯨꯅ ꯍꯥꯏ ꯀꯣꯔꯠ ꯑꯣꯐ ꯃꯅꯤꯄꯨꯔꯗ ꯋꯥꯀꯠꯂꯛꯂꯦ꯫ ꯃꯅꯤꯄꯨꯔꯒꯤ ꯍꯣꯝ ꯒꯥꯔꯗꯁꯤꯡꯒꯤ ꯋꯥꯊꯣꯛ ꯍꯥꯏ ꯀꯣꯔꯠꯅ ꯔꯦꯁꯄꯣꯟꯗꯦꯟ ꯑꯍꯨꯝꯗ ꯅꯣꯇꯤꯁ ꯏꯁꯨ ꯇꯧꯈ꯭ꯔꯦ꯫ ꯃꯈꯥ ꯇꯥꯕ ꯋꯥꯌꯦꯜ ꯑꯦꯄ꯭ꯔꯤꯜ 15, 2026ꯇ ꯆꯠꯊꯅꯕ ꯂꯦꯞꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯉꯁꯤꯗꯒꯤꯅ ꯆꯍꯤ 7 ꯂꯣꯝꯒꯤ ꯃꯃꯥꯡ, ꯑꯣꯛꯇꯣꯕꯔ 19, 2019ꯗ ꯃꯅꯤꯄꯨꯔ ꯂꯩꯉꯥꯛꯀꯤ ꯁꯦꯀ꯭ꯔꯦꯇꯔꯤꯌꯦꯠ ꯍꯣꯝ ꯗꯤꯄꯥꯔꯠꯃꯦꯟꯠꯀꯤ ꯃꯇꯝ ꯑꯗꯨꯒꯤ ꯗꯤꯄꯨꯇꯤ ꯁꯦꯀ꯭ꯔꯦꯇꯔꯤ ꯍꯣꯝꯅ ꯒꯚꯔꯟꯃꯦꯟꯠ ꯑꯣꯐ ꯏꯟꯗꯤꯌꯥꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯖꯣꯏꯟꯠ ꯁꯦꯀ꯭ꯔꯦꯇꯔꯤ ꯅꯣꯔꯠ ꯏꯁꯇ ꯃꯅꯤꯄꯨꯔꯗ ꯗꯤꯄ꯭ꯂꯣꯏ ꯇꯧꯕ ꯍꯣꯝ ꯒꯥꯔꯗ ꯃꯦꯝꯕꯔꯁꯤꯡꯒꯤ ꯃꯁꯤꯡ ꯑꯁꯤ ꯑꯦꯄ꯭ꯔꯨꯚ ꯁ꯭ꯇꯔꯦꯡꯊ 670ꯗꯒꯤ SRE ꯁ꯭ꯀꯤꯝꯒꯤ ꯃꯈꯥꯗ 2000ꯗ ꯍꯦꯟꯒꯠꯍꯟꯕꯤꯅꯕ ꯑꯏꯕ ꯆꯦꯔꯣꯜ ꯄꯤꯗꯨꯅ ꯍꯥꯏꯖꯈ꯭ꯔꯕꯁꯨ, ꯍꯧꯖꯤꯛ ꯐꯥꯎꯕꯗ ꯃꯤꯅꯤꯁꯇ꯭ꯔꯤ ꯑꯁꯤꯒꯤ ꯃꯥꯏꯀꯩꯗꯒꯤ ꯂꯧꯈꯠꯐꯝ ꯊꯣꯛꯄ ꯊꯕꯛꯁꯤꯡ ꯑꯃꯠꯇ ꯂꯧꯈꯠꯇ꯭ꯔꯦ ꯍꯥꯏꯗꯨꯅ ꯍꯥꯏ ꯀꯣꯔꯠ ꯑꯣꯐ ꯃꯅꯤꯄꯨꯔꯗ ꯋꯥꯀꯠꯂꯛꯈ꯭ꯔꯦ꯫ ꯋꯥꯀꯠ ꯑꯁꯤ ꯃꯅꯤꯄꯨꯔꯒꯤ ꯍꯣꯝ ꯒꯥꯔꯗ ꯚꯣꯂꯨꯟꯇꯤꯌꯔꯁꯤꯡꯒꯤ ꯌꯥꯏꯐꯅꯕ ꯊꯕꯛ ꯊꯧꯔꯝꯁꯤꯡ ꯂꯦꯞꯇꯅ ꯄꯥꯡꯊꯣꯛꯂꯤꯕ Manipur Home Guards Employees Welfare Associationꯒꯤ president ꯋꯥꯏ ꯃꯪꯒꯤꯅ ꯄꯤꯇꯤꯁꯅꯔ ꯑꯣꯏꯗꯨꯅ ꯐꯥꯏꯜ ꯇꯧꯔꯛꯈꯤꯕꯅꯤ꯫ ꯀꯨꯝꯖꯥ 2029 ꯐꯥꯎꯕꯗ ꯖꯝꯃꯨ ꯑꯦꯟ ꯀꯥꯁꯃꯤꯔ ꯑꯃꯗꯤ ꯅꯣꯔꯠ ꯏꯁꯇꯒꯤ ꯇꯦꯔꯣꯔꯤꯖꯝ ꯑꯃꯁꯨꯡ ꯏꯟꯁꯔꯖꯦꯟꯁꯤ ꯃꯄꯨꯡ ꯐꯥꯅ ꯃꯨꯊꯠꯀꯅꯤ, ꯑꯃꯤꯠ ꯁꯥꯍ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯂꯥꯛꯂꯤꯕ ꯀꯨꯝꯖꯥ 2029 ꯐꯥꯎꯕꯒꯤ ꯃꯅꯨꯡꯗ ꯖꯝꯃꯨ ꯑꯦꯟ ꯀꯥꯁꯃꯤꯔ ꯑꯃꯗꯤ ꯅꯣꯔꯠ ꯏꯁꯇꯒꯤ ꯇꯦꯔꯣꯔꯤꯖꯝ ꯑꯃꯁꯨꯡ ꯏꯟꯁꯔꯖꯦꯟꯁꯤ ꯃꯄꯨꯡ ꯐꯥꯅ ꯃꯨꯊꯠꯀꯅꯤ ꯍꯥꯏꯅ ꯐꯣꯡꯗꯣꯛꯈ꯭ꯔꯦ꯫ ꯋꯥꯐꯝ ꯑꯁꯤ ꯉꯁꯤ ꯗꯤꯜꯂꯤꯗ ꯄꯥꯡꯊꯣꯛꯄ ꯗꯤꯜꯂꯤ ꯄꯨꯂꯤꯁꯀꯤ 79ꯁꯨꯕ ꯃꯄꯣꯛ ꯀꯨꯝꯑꯣꯟ ꯊꯧꯔꯝꯗ ꯑꯊꯣꯏꯕ ꯃꯤꯊꯨꯡꯂꯦꯟ ꯑꯣꯏꯅ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯖꯝꯃꯨ ꯑꯦꯟ ꯀꯥꯁꯃꯤꯔ ꯑꯃꯁꯨꯡ ꯅꯣꯔꯠ ꯏꯁꯀꯤ ꯋꯥꯐꯝ ꯑꯁꯤ ꯈꯛꯇ ꯅꯠꯇꯅ ꯃꯊꯪ ꯊꯥꯒꯤ 31 ꯐꯥꯎꯕꯒꯤ ꯃꯅꯨꯡꯗ ꯂꯩꯕꯥꯛ ꯑꯁꯤ ꯃꯥꯑꯣꯏꯁꯅ ꯆꯠꯊꯔꯛꯄ ꯚꯥꯏꯑꯣꯂꯦꯟꯁꯁꯤꯡꯗꯒꯤ ꯐ꯭ꯔꯤ ꯑꯣꯏꯔꯕ ꯂꯩꯕꯥꯛ ꯑꯃ ꯑꯣꯏꯍꯟꯅꯕ ꯄꯥꯟꯗꯝ ꯊꯝꯂꯤ ꯍꯥꯏꯅꯁꯨ ꯐꯣꯡꯗꯣꯛꯈꯤ꯫ ꯊꯧꯔꯝꯒ ꯃꯔꯤ ꯂꯩꯅꯅ ꯃꯍꯥꯛꯅ ꯂꯩꯕꯥꯛ ꯑꯁꯤꯒꯤ ꯅꯦꯁꯅꯦꯜ ꯀꯦꯄꯤꯇꯦꯜ ꯑꯁꯤꯒꯤꯗꯃꯛ ꯁꯦꯐ, ꯁꯤꯇꯤ ꯄ꯭ꯔꯣꯖꯦꯛ ꯌꯥꯎꯅ ꯀꯦꯄꯤꯇꯦꯜ ꯑꯁꯤꯒꯤꯗꯃꯛ ꯇꯣꯉꯥꯟ ꯇꯣꯉꯥꯟꯕ ꯑꯅꯧꯕ ꯊꯧꯔꯥꯡ 10 ꯂꯧꯈꯠꯂꯒꯅꯤ ꯍꯥꯏꯅꯁꯨ ꯂꯥꯎꯊꯣꯛꯈꯤ꯫ ꯄ꯭ꯔꯣꯖꯦꯛ ꯑꯁꯤꯒꯤ ꯃꯅꯨꯡ ꯆꯟꯅ ꯗꯦꯜꯂꯤ ꯄꯨꯂꯤꯁꯀꯤ ꯁ꯭ꯄꯦꯁꯦꯜꯒꯤ ꯏꯟꯇꯤꯒ꯭ꯔꯦꯇꯦꯗ ꯍꯦꯗꯀ꯭ꯋꯥꯔꯇꯔꯁꯤꯡꯗ ꯀꯥꯎꯟꯇꯔ ꯇꯦꯔꯔ ꯑꯣꯄꯔꯦꯁꯟꯁꯤꯡꯗ ꯃꯔꯨꯑꯣꯏꯕ ꯊꯧꯗꯥꯡ ꯂꯧꯒꯅꯤ, ꯑꯗꯨꯒ AIꯅ ꯃꯊꯧ ꯄꯥꯡꯊꯣꯛꯍꯟꯕ ꯀꯦꯃꯦꯔꯥ 2100 ꯔꯣꯝꯁꯨ ꯃꯊꯧ ꯄꯥꯡꯊꯣꯛꯍꯜꯂꯒꯅꯤ ꯍꯥꯏꯈꯤ꯫ ꯀ꯭ꯂꯥꯁ 12ꯀꯤ ꯑꯦꯛꯖꯥꯃꯤꯅꯦꯁꯟꯗ ꯁꯔꯨꯛ ꯌꯥꯒꯗꯕ ꯃꯍꯩꯔꯣꯏꯁꯤꯡꯗ MP ꯕꯤꯃꯣꯜꯅ ꯌꯥꯏꯐ ꯄꯥꯎꯖꯦꯜ ꯄꯤꯔꯛꯂꯤ꯫ ꯀꯣꯁꯦꯝꯅ ꯂꯧꯗꯨꯅ ꯍꯌꯦꯡꯗꯒꯤ ꯍꯧꯅ ꯄꯥꯡꯊꯣꯛꯀꯗꯧꯔꯤꯕ ꯀ꯭ꯂꯥꯁ 12ꯀꯤ ꯍꯥꯌꯔ ꯁꯦꯀꯦꯟꯗꯔꯤ ꯑꯦꯛꯖꯥꯃꯤꯅꯦꯁꯟ 2026ꯇ ꯁꯔꯨꯛ ꯌꯥꯔꯒꯗꯕ ꯃꯍꯩꯔꯣꯏꯁꯤꯡꯗ ꯀꯣꯡꯒ꯭ꯔꯦꯁ MP doctor Angomcha Bimol ꯑꯀꯣꯏꯖꯝꯅ ꯌꯥꯏꯐ ꯄꯥꯎꯖꯦꯜ ꯄꯤꯔꯛꯂꯤ꯫ ꯃꯍꯥꯛꯅ ꯍꯥꯏ, ꯑꯦꯛꯖꯥꯃꯤꯅꯦꯁꯟ ꯑꯁꯤꯒꯤꯗꯃꯛ ꯃꯍꯩꯔꯣꯏꯁꯤꯡꯅ ꯁꯦꯝ ꯁꯥꯔꯛꯂꯤꯕ ꯑꯗꯨ ꯃꯇꯤꯛ ꯆꯥꯕ ꯅꯠꯇ꯭ꯔꯒ ꯆꯥꯗꯕꯒꯤ ꯋꯥꯐꯝ ꯊꯤꯗꯅ ꯆꯥꯡꯗꯝꯅꯕ ꯑꯁꯤꯗ ꯑꯀꯤ ꯑꯈꯪ ꯌꯥꯎꯗꯅ ꯁꯔꯨꯛ ꯌꯥꯒꯗꯕꯅꯤ꯫ ꯃꯁꯤꯅ ꯃꯍꯩꯔꯣꯏꯁꯤꯡꯕꯨ ꯈ꯭ꯋꯥꯏꯗꯒꯤ ꯐꯕ ꯃꯤꯑꯣꯏ ꯑꯣꯏꯍꯜꯂꯛꯀꯗꯕꯅꯤ ꯍꯥꯏꯔꯤ꯫ ꯀꯨꯀꯤ-ꯖꯣ ꯀꯥꯎꯟꯁꯤꯜꯒꯤ ꯄ꯭ꯔꯁꯤꯗꯦꯟꯠꯀꯤ ꯌꯨꯝ ꯃꯅꯥꯛꯇ ꯕꯣꯝ ꯄꯣꯈꯥꯏꯍꯟꯈ꯭ꯔꯦ꯫ ꯉꯔꯥꯡ ꯅꯨꯃꯤꯗꯥꯡ ꯄꯨꯡ 8 ꯂꯣꯝ ꯇꯥꯔꯛꯄꯗ ꯆꯨꯔꯆꯥꯟꯄꯨꯔꯗ ꯂꯩꯕ ꯀꯨꯀꯤ-ꯖꯣ ꯀꯥꯎꯟꯁꯤꯜ, KZCꯒꯤ ꯄ꯭ꯔꯁꯤꯗꯦꯟꯠ ꯍꯤꯂꯤꯌꯥꯡꯊꯥꯡ ꯊꯥꯡꯂꯦꯠ ꯋꯥꯏꯐꯩꯒꯤ ꯒꯦꯠ ꯃꯅꯥꯛꯇ ꯁꯛꯈꯪꯗꯕꯁꯤꯡꯅ ꯕꯣꯝ ꯑꯃ ꯂꯪꯁꯤꯜꯂꯛꯇꯨꯅ ꯄꯣꯈꯥꯏꯍꯜꯂꯝꯂꯦ꯫ ꯑꯗꯨꯝ ꯑꯣꯏꯅꯃꯛ, ꯅꯨꯃꯤꯗꯥꯡꯒꯤ ꯃꯇꯝ ꯑꯣꯏꯕꯅ ꯃꯤꯑꯣꯏ ꯑꯃꯠꯇ ꯑꯁꯣꯛ ꯑꯄꯟ ꯌꯥꯎꯍꯧꯗ꯭ꯔꯦ꯫ ꯊꯧꯗꯣꯛ ꯑꯁꯤꯒꯤ ꯄꯥꯎ ꯇꯥꯕꯗ ꯆꯨꯔꯆꯥꯟꯄꯨꯔ ꯄꯨꯂꯤꯁꯀꯤ ꯇꯤꯝ ꯑꯃ ꯂꯥꯛꯇꯨꯅ ꯌꯦꯡꯁꯤꯟꯈꯤ꯫ ꯑꯃꯔꯣꯝꯗ, ꯊꯧꯗꯣꯛ ꯑꯁꯤꯕꯨ ꯀꯨꯀꯤ ꯏꯟꯄꯤ ꯃꯅꯤꯄꯨꯔ ꯑꯦꯗꯃꯤꯅꯤꯁꯇ꯭ꯔꯦꯇꯤꯚ ꯁꯦꯟꯇꯔ ꯆꯨꯔꯆꯥꯟꯄꯨꯔꯒꯤ ꯆꯦꯔꯣꯜ ꯑꯃꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯊꯧꯗꯣꯛ ꯑꯁꯤ ꯈꯛꯇ ꯅꯠꯇꯅ, ꯀꯥꯎꯟꯁꯤꯜ ꯑꯁꯤꯒꯤ ꯋꯥꯉꯥꯡꯂꯣꯏꯒꯤ ꯌꯨꯝꯗꯁꯨ ꯅꯨꯡ ꯊꯥꯖꯤꯟꯕꯒꯤ ꯊꯧꯗꯣꯛ ꯊꯣꯛꯈꯤ ꯍꯥꯏꯔꯤ꯫ ꯄꯟꯕ ꯌꯥꯕꯗꯤ, ꯀꯥꯎꯟꯁꯤꯜ ꯑꯁꯤꯒꯤ ꯂꯨꯆꯤꯡꯕꯁꯤꯡꯗ ꯕꯣꯝ ꯑꯃꯗꯤ ꯅꯨꯡꯅ ꯊꯥꯖꯤꯟꯗꯨꯅ ꯑꯀꯤ ꯑꯈꯪ ꯅꯪꯍꯟꯕꯒꯤ ꯊꯧꯗꯣꯛ ꯑꯁꯤ ꯉꯔꯥꯡ ꯊꯣꯛꯈꯤꯕ ꯑꯁꯤꯅ ꯑꯍꯥꯟꯕꯅꯤ ꯍꯥꯏꯔꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯑꯣꯀ꯭ꯔꯝ ꯏꯕꯣꯕꯤꯅ ꯀꯣꯡꯒ꯭ꯔꯦꯁ ꯄ꯭ꯔꯁꯤꯗꯦꯟꯠꯀꯤ ꯆꯥꯔꯖ ꯂꯧꯈ꯭ꯔꯦ꯫ ꯋꯥꯐꯝ ꯑꯃꯠꯇ ꯐꯣꯡꯗꯣꯛꯈꯤꯗꯦ꯫ ꯐꯣꯇꯣ ꯅꯝꯒꯦ ꯍꯥꯏꯕ ꯐꯥꯎꯕ ꯌꯥꯈꯤꯗ꯭ꯔꯕꯁꯨ ꯀꯣꯡꯒ꯭ꯔꯦꯁ ꯚꯕꯟꯗ ꯃꯤ ꯆꯣꯟꯅ ꯇꯤꯟꯈꯤ꯫ ꯍꯧꯖꯤꯛ ꯃꯈꯥ ꯇꯥꯕ ꯄꯥꯎ ꯄꯤꯖꯔꯤ꯫ ꯐꯦꯕ꯭ꯔꯨꯋꯥꯔꯤ 13, 2025ꯗꯒꯤ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯕꯨ ꯁꯁꯄꯦꯟꯗꯦꯗ ꯑꯦꯅꯤꯃꯦꯁꯟꯗ ꯊꯝꯂꯒ ꯊꯦꯡꯈꯥꯡ ꯑꯅꯤꯔꯛꯇ ꯊꯥ 6 6 ꯁꯥꯡꯗꯣꯛꯇꯨꯅ ꯆꯠꯅꯔꯛꯈꯤꯕ ꯄ꯭ꯔꯁꯤꯗꯦꯟꯠꯁ ꯔꯨꯜ ꯂꯩꯉꯥꯛꯄꯨ ꯒꯚꯔꯟꯃꯦꯟꯠ ꯑꯣꯐ ꯏꯟꯗꯤꯌꯥꯅ ꯊꯥ ꯑꯁꯤꯒꯤ 4ꯗ ꯂꯧꯊꯣꯛꯂꯒ ꯅꯨꯃꯤꯠꯇꯨꯗ BJPꯅ ꯂꯨꯆꯤꯡꯕ ꯃꯅꯤꯄꯨꯔꯒꯤ ꯑꯅꯧꯕ ꯂꯩꯉꯥꯛ ꯑꯃ ꯑꯃꯨꯛ ꯍꯟꯅ ꯁꯦꯝꯂꯛꯄꯒ ꯄꯟꯊꯗꯅ ꯃꯊꯪꯒꯤ ꯅꯨꯃꯤꯠꯇ ꯄꯥꯡꯊꯣꯛꯈꯤꯕ ꯑꯦꯁꯦꯝꯕ꯭ꯂꯤ ꯑꯁꯤꯒꯤ ꯇꯔꯦꯠꯁꯨꯕ ꯃꯤꯐꯝ ꯅꯨꯃꯤꯠꯃꯛꯇꯗ AICCꯒꯤ ꯃꯥꯏꯀꯩꯗꯒꯤ ꯖꯦꯅꯔꯦꯜ ꯁꯦꯀ꯭ꯔꯦꯇꯔꯤ K.C. Venugopal MPꯅ ꯊꯣꯛꯄ ꯆꯦꯔꯣꯜ ꯑꯃꯗ ꯍꯥꯟꯅꯗꯒꯤ ꯀꯣꯡꯒ꯭ꯔꯦꯁ ꯂꯦꯖꯤꯁꯂꯦꯆꯔ ꯄꯥꯔꯇꯤꯒꯤ ꯂꯤꯗꯔ ꯑꯣꯏꯔꯛꯈꯤꯕ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯕꯨ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟꯠ ꯑꯣꯏꯅ ꯈꯜꯂꯛꯈ꯭ꯔꯕꯁꯨ, ꯉꯔꯥꯡ ꯐꯥꯎꯕꯗ ꯃꯍꯥꯛꯅ ꯐꯝ ꯑꯁꯤꯒꯤ ꯊꯕꯛ ꯊꯧꯔꯝꯁꯤꯡ ꯄꯨꯅꯅꯕꯒꯤꯗꯃꯛ ꯆꯥꯔꯖ ꯂꯧꯗꯅ ꯂꯩꯔꯛꯈꯤꯕꯗꯨ ꯉꯁꯤ ꯑꯌꯨꯛ ꯄꯨꯡ 10:30ꯔꯣꯝ ꯇꯥꯔꯛꯄꯗ ꯀꯣꯡꯒ꯭ꯔꯦꯁ ꯚꯕꯟꯗ ꯐꯝ ꯑꯁꯤꯕꯨ ꯄꯨꯔꯛꯈꯤꯕ MLA ꯀꯩꯁꯥꯝ ꯃꯦꯘꯆꯟꯗ꯭ꯔꯒꯤꯗꯒꯤ ꯍꯧꯅꯕꯤ ꯃꯇꯨꯡ ꯏꯟꯅ ꯆꯥꯔꯖ ꯂꯧꯈ꯭ꯔꯦ꯫ ꯑꯣ ꯏꯕꯣꯕꯤꯅ MPCCꯒꯤ ꯄ꯭ꯔꯁꯤꯗꯦꯟꯠ ꯑꯣꯏꯅ ꯆꯥꯔꯖ ꯂꯧꯔꯒꯅꯤ ꯍꯥꯏꯕ ꯇꯥꯕꯗꯒꯤ ꯉꯁꯤ ꯑꯌꯨꯛ ꯄꯨꯡ 10ꯔꯣꯝ ꯇꯥꯔꯛꯄꯗ ꯄꯥꯎꯆꯦ ꯑꯁꯤꯅ ꯀꯣꯡꯒ꯭ꯔꯦꯁ ꯚꯕꯟꯗ ꯆꯪꯂꯨꯕꯗ ꯑꯣ ꯏꯕꯣꯕꯤ ꯃꯁꯥ ꯌꯥꯎꯅ ꯄꯥꯔꯇꯤ ꯑꯁꯤꯒꯤ MLA ꯃꯉꯥꯃꯛ ꯆꯥꯔꯖ ꯂꯧꯅꯕꯒꯤ ꯊꯧꯔꯝꯗ ꯁꯔꯨꯛ ꯌꯥꯔꯝꯈꯤ꯫ ꯑꯗꯨꯒ ꯄꯥꯔꯇꯤ ꯑꯁꯤꯒꯤ ꯇꯣꯉꯥꯟ ꯇꯣꯉꯥꯟꯕ ꯌꯨꯅꯤꯠꯁꯤꯡꯗ ꯃꯥꯟꯅꯗꯕ ꯐꯝꯁꯤꯡ ꯄꯨꯔꯛꯈꯤꯕ ꯌꯥꯎꯅ ꯄꯥꯔꯇꯤꯒꯤ ꯃꯦꯝꯕꯔ ꯀꯌꯥꯁꯨ ꯆꯣꯟꯅ ꯇꯤꯜꯂꯝꯕ ꯊꯦꯡꯅꯈꯤ꯫ ꯆꯥꯔꯖ ꯂꯧꯕꯒꯤ ꯊꯧꯔꯝ ꯑꯗꯨ ꯄꯥꯡꯊꯣꯛꯀꯗꯕ ꯀꯣꯡꯒ꯭ꯔꯦꯁ ꯚꯕꯟꯒꯤ ꯀꯥ ꯄꯤꯛꯃꯟꯕꯗꯒꯤ ꯊꯪꯅꯕ ꯃꯊꯛꯀꯤ ꯐ꯭ꯂꯣꯔꯗ ꯀꯥꯈꯠꯂꯒ ꯄꯥꯔꯇꯤ ꯑꯁꯤꯒꯤ ꯃꯤꯑꯣꯏ ꯀꯌꯥꯅ ꯁꯔꯨꯛ ꯌꯥꯗꯨꯅ ꯄ꯭ꯔꯁꯤꯗꯦꯟꯠ ꯐꯝꯒꯤ ꯆꯥꯔꯖ ꯂꯧꯈꯤ꯫ ꯑꯗꯨꯝ ꯑꯣꯏꯅꯃꯛ, ꯆꯥꯔꯖ ꯂꯧꯕꯒ ꯃꯔꯤ ꯂꯩꯅꯅ ꯑꯅꯧꯕ ꯄ꯭ꯔꯁꯤꯗꯦꯟꯠ ꯑꯣ ꯏꯕꯣꯕꯤꯅ ꯋꯥꯐꯝ ꯑꯃꯠꯇ ꯐꯣꯡꯗꯣꯛꯈꯤꯗꯦ꯫ ꯃꯁꯤꯒꯤ ꯃꯊꯛꯇ ꯄꯥꯎꯆꯦ ꯑꯁꯤꯒꯤ ꯃꯥꯏꯀꯩꯗꯒꯤ ꯊꯧꯔꯝ ꯑꯁꯤꯒꯤ ꯐꯣꯇꯣ ꯂꯧꯅꯕ ꯍꯣꯠꯅꯕꯗꯁꯨ ꯑꯌꯥꯕ ꯄꯤꯔꯛꯈꯤꯗꯦ꯫ ꯑꯗꯨꯝ ꯑꯣꯏꯅꯃꯛ, ꯄꯥꯔꯇꯤ ꯑꯁꯤꯒꯤ ꯃꯇꯝ ꯁꯥꯡꯅ ꯄ꯭ꯔꯁꯤꯗꯦꯟꯠ ꯑꯃꯁꯨꯡ ꯗꯤꯄꯨꯇꯤ ꯆꯤꯐ ꯃꯤꯅꯤꯁꯇꯔ ꯑꯣꯏꯔꯝꯕ ꯒꯥꯏꯈꯉꯝ ꯌꯥꯎꯅ ꯄꯥꯔꯇꯤ ꯑꯁꯤꯒꯤ ꯑꯦꯛꯁ ꯃꯤꯅꯤꯁꯇꯔ, ꯑꯦꯛꯁ MLA ꯑꯃꯗꯤ ꯂꯨꯆꯤꯡꯕ ꯀꯌꯥꯗꯤ ꯃꯥꯏꯊꯣꯡ ꯃꯀꯥ ꯂꯥꯝꯅ ꯊꯧꯔꯝ ꯑꯁꯤ ꯌꯥꯎꯕ ꯂꯥꯛꯅꯈꯤ꯫ ꯉꯁꯤꯒꯤ ꯊꯧꯔꯝ ꯑꯁꯤꯒ ꯃꯔꯤ ꯂꯩꯅꯅ ꯄꯥꯔꯇꯤ ꯑꯁꯤꯒꯤ ꯃꯔꯨꯑꯣꯏꯕ ꯂꯨꯆꯤꯡꯕ ꯑꯃꯅ ꯄꯥꯎꯆꯦ ꯑꯁꯤꯗ ꯐꯣꯡꯗꯣꯔꯛꯄꯗ, ꯃꯊꯪ ꯆꯍꯤ 2027ꯇ ꯄꯥꯡꯊꯣꯛꯀꯗꯧꯔꯤꯕ ꯃꯤꯈꯜꯗꯗꯤ ꯃꯅꯤꯄꯨꯔꯒꯤ ꯃꯤꯌꯥꯝꯅ ꯄꯥꯔꯇꯤ ꯑꯁꯤꯗ ꯁ꯭ꯇꯦꯠ ꯑꯁꯤꯒꯤ ꯂꯩꯉꯥꯛ ꯈꯨꯠꯁꯤꯟꯅꯔꯛꯀꯅꯤ ꯍꯥꯏꯕꯒꯤ ꯑꯆꯦꯠꯄ ꯊꯥꯖꯕ ꯂꯩꯔꯦ ꯍꯥꯏꯔꯛꯈꯤ꯫ ꯆꯤꯐ ꯃꯤꯅꯤꯁꯇꯔꯅ ꯀ꯭ꯂꯥꯁ 12ꯀꯤ ꯃꯍꯩꯔꯣꯏꯁꯤꯡꯗ ꯌꯥꯏꯐ ꯄꯥꯎꯖꯦꯜ ꯄꯤꯔꯛꯂꯤ꯫ Council of Higher Secondary Education Manipur, ꯀꯣꯁꯦꯝꯅ ꯂꯧꯗꯨꯅ ꯍꯌꯦꯡꯗꯒꯤ ꯄꯥꯡꯊꯣꯛꯀꯗꯧꯔꯤꯕ ꯀ꯭ꯂꯥꯁ 12ꯀꯤ ꯍꯥꯌꯔ ꯁꯦꯀꯦꯟꯗꯔꯤ ꯑꯦꯛꯖꯥꯃꯤꯅꯦꯁꯟ 2026ꯇ ꯁꯔꯨꯛ ꯌꯥꯒꯗꯧꯔꯤꯕ ꯃꯍꯩꯔꯣꯏꯁꯤꯡꯗ ꯆꯤꯐ ꯃꯤꯅꯤꯁꯇꯔ ꯋꯥꯏ ꯈꯦꯝꯆꯥꯟꯅ ꯌꯥꯏꯐ ꯄꯥꯎꯖꯦꯜ ꯄꯤꯔꯛꯂꯤ꯫ ꯄꯥꯎꯖꯦꯜ ꯑꯁꯤꯅ ꯍꯥꯏ, ꯑꯩꯈꯣꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯐꯣꯡꯗꯣꯛꯈꯤꯕꯒꯤ ꯃꯇꯨꯡ ꯏꯟꯅ ꯃꯍꯩꯔꯣꯏꯁꯤꯡꯅ ꯑꯦꯛꯖꯥꯃꯤꯅꯦꯁꯟꯁꯤꯡꯗ ꯍꯔꯥꯎ ꯅꯨꯡꯉꯥꯏꯕ ꯑꯃꯁꯨꯡ ꯁ꯭ꯇ꯭ꯔꯦꯁ ꯌꯥꯎꯗꯅ ꯑꯦꯛꯖꯥꯝ ꯋꯥꯔꯤꯌꯔ ꯑꯃ ꯑꯣꯏꯕꯒꯤ ꯃꯍꯨꯠꯇ ꯑꯦꯛꯖꯥꯝ ꯋꯥꯔꯤꯌꯔ ꯑꯃ ꯑꯣꯏꯅ ꯁꯔꯨꯛ ꯌꯥꯒꯗꯕꯅꯤ ꯍꯥꯏꯈꯤ꯫ ꯑꯗꯨꯝ ꯑꯣꯏꯅꯃꯛ, ꯄꯥꯡꯊꯣꯛꯀꯗꯧꯔꯤꯕ ꯑꯦꯛꯖꯥꯃꯤꯅꯦꯁꯟ ꯑꯁꯤ ꯃꯍꯩꯔꯣꯏꯁꯤꯡꯒꯤ ꯀꯦꯔꯤꯌꯔ ꯂꯦꯞꯊꯣꯛꯄꯒꯤ ꯃꯔꯨꯑꯣꯏꯕ ꯑꯦꯛꯖꯥꯃꯤꯅꯦꯁꯟꯅꯤ ꯍꯥꯏꯔꯗꯨꯅ ꯃꯍꯩꯔꯣꯏꯁꯤꯡꯅ ꯑꯦꯛꯖꯥꯃꯤꯅꯦꯁꯟꯒꯤꯗꯃꯛ ꯁ꯭ꯇ꯭ꯔꯦꯁ ꯌꯥꯎꯗꯅ ꯁꯦꯂꯦꯕ꯭ꯔꯦꯁꯟ ꯑꯃ ꯑꯣꯏꯅ ꯁꯔꯨꯛ ꯌꯥꯒꯗꯕꯅꯤ꯫ ꯃꯍꯩꯔꯣꯏꯁꯤꯡꯅ ꯃꯁꯤꯒꯤꯗꯃꯛ ꯂꯥꯏꯔꯤꯛ ꯀꯟꯅ ꯑꯣꯔꯥꯏꯕꯒ ꯂꯣꯏꯅꯅ ꯃꯥꯔꯛ ꯌꯥꯝꯅ ꯐꯪꯅꯕ ꯊꯧꯔꯥꯡ ꯇꯧꯒꯗꯕꯅꯤ ꯍꯥꯏꯔꯤ꯫ ꯑꯦꯛꯖꯥꯃꯤꯅꯦꯁꯟꯁꯤꯡ ꯑꯁꯤꯗ ꯃꯃꯥ ꯃꯄꯥ ꯑꯣꯏꯕ ꯑꯃꯁꯨꯡ ꯑꯣꯖꯥꯁꯤꯡꯅ ꯏꯟꯈꯠꯂꯛꯂꯤꯕ ꯅꯍꯥꯁꯤꯡꯕꯨ ꯃꯈꯣꯏꯅ ꯉꯝꯂꯣꯏꯗꯕ ꯄ꯭ꯔꯦꯁꯔ ꯄꯤꯔꯣꯏꯗꯕꯅꯤ ꯑꯃꯁꯨꯡ ꯂꯝꯖꯤꯡꯕꯤꯗꯨꯅ ꯃꯇꯦꯡ ꯄꯥꯡꯕꯤꯒꯗꯕꯅꯤ ꯍꯥꯏꯈꯤ꯫ ꯃꯃꯥꯡꯒꯤ ꯂꯩꯉꯥꯛꯇ ꯑꯦꯖꯨꯀꯦꯁꯟ ꯃꯤꯅꯤꯁꯇꯔ ꯑꯣꯏꯔꯝꯕ MLA Th ꯕꯁꯟꯇꯀꯨꯃꯥꯔꯅꯁꯨ ꯕꯣꯁꯦꯝ ꯑꯃꯁꯨꯡ ꯀꯣꯁꯦꯝꯅ ꯂꯧꯗꯨꯅ ꯄꯥꯡꯊꯣꯛꯀꯗꯧꯔꯤꯕ ꯍꯟꯗꯛ ꯆꯍꯤꯒꯤ ꯀ꯭ꯂꯥꯁ 10 ꯑꯃꯁꯨꯡ 12ꯀꯤ ꯑꯦꯛꯖꯥꯃꯤꯅꯦꯁꯟꯗ ꯁꯔꯨꯛ ꯌꯥꯒꯗꯧꯔꯤꯕ ꯃꯍꯩꯔꯣꯏꯁꯤꯡꯗ ꯌꯥꯏꯐ ꯄꯥꯎꯖꯦꯜ ꯄꯤꯔꯛꯂꯤ꯫ ꯍꯥꯏ ꯀꯣꯔꯠꯅ ꯃꯅꯤꯄꯨꯔ ꯀ꯭ꯔꯤꯀꯦꯠ ꯑꯦꯁꯣꯁꯤꯌꯦꯁꯟꯒꯤ ꯄ꯭ꯔꯁꯤꯗꯦꯟꯠꯀꯤ ꯊꯕꯛ ꯊꯧꯔꯝ ꯈꯔ ꯑꯊꯤꯡꯕ ꯊꯝꯈ꯭ꯔꯦ꯫ ꯍꯥꯏ ꯀꯣꯔꯠ ꯑꯣꯐ ꯃꯅꯤꯄꯨꯔꯗ ꯁꯤꯡꯖꯃꯩ ꯆꯤꯉꯥꯃꯊꯛꯇꯒꯤ ꯉꯥꯡꯕꯝ ꯔꯣꯕꯥꯔꯠ, ꯆꯍꯤ 50, ꯑꯄꯣꯛꯄ ꯂꯩꯈꯤꯗ꯭ꯔꯕ NG ꯃꯦꯘꯆꯟꯗ꯭ꯔꯅ ꯄꯤꯇꯤꯁꯅꯔ ꯑꯣꯏꯗꯨꯅ ꯃꯅꯤꯄꯨꯔ ꯀ꯭ꯔꯤꯀꯦꯠ ꯑꯦꯁꯣꯁꯤꯌꯦꯁꯟꯒꯤ ꯂꯨꯋꯥꯡꯁꯪꯕꯝꯒꯤ ꯂꯨꯋꯥꯡꯄꯣꯛꯄ ꯀ꯭ꯔꯤꯀꯦꯠ ꯁ꯭ꯇꯦꯗꯤꯌꯝꯗ ꯂꯩꯕ ꯑꯣꯐꯤꯁꯀꯤ Secretary, General Manager, Registrar of Societies, Manipur Citizens Development Committee, Cricket Association ꯑꯁꯤꯒꯤ ꯏꯂꯦꯛꯁꯟꯒꯤ ꯏꯂꯦꯛꯇꯣꯔꯦꯜ ꯑꯣꯐꯤꯁꯥꯔ ꯑꯣꯏꯈꯤꯕ K Radhakumar, IAS retire, ꯑꯃꯁꯨꯡ ꯁꯤꯇꯤꯖꯦꯟ ꯗꯤꯕꯂꯞꯃꯦꯟꯠ ꯀꯃꯤꯇꯤ ꯀ꯭ꯔꯤꯀꯦꯠꯀꯤ ꯃꯤꯍꯨꯠ ꯅꯣꯡꯊꯣꯝꯕꯝ ꯖꯤꯀꯣ ꯃꯤꯇꯩ ꯑꯄꯣꯛꯄ N Biren ꯂꯨꯋꯥꯡꯁꯪꯕꯝꯕꯨ ꯔꯦꯁꯄꯣꯟꯗꯦꯟꯠꯁꯤꯡ ꯑꯣꯏꯍꯜꯂꯒ ꯐꯥꯏꯜ ꯇꯧꯔꯛꯈꯤꯕ WPC number 120ꯒꯤ2026ꯀꯤ ꯋꯥꯌꯦꯜꯗ ꯑꯦꯁꯣꯁꯤꯌꯦꯁꯟ ꯑꯁꯤꯒꯤ ꯍꯧꯖꯤꯛ ꯄ꯭ꯔꯁꯤꯗꯦꯟꯠ ꯑꯣꯏꯔꯤꯕ ꯃꯤꯑꯣꯏ ꯑꯁꯤꯒꯤ ꯊꯕꯛ ꯊꯧꯔꯝ ꯈꯔꯗ ꯑꯊꯤꯡꯕ ꯊꯝꯈ꯭ꯔꯦ꯫ ꯄꯤꯇꯤꯁꯅꯔꯅ ꯀꯣꯔꯠꯇ ꯋꯥꯀꯠꯂꯛꯈꯤꯕ ꯑꯦꯁꯣꯁꯤꯌꯦꯁꯟ ꯑꯁꯤꯒꯤ ꯊꯧ ꯄꯨꯕꯁꯤꯡ ꯈꯟꯅꯅꯕꯒꯤꯗꯃꯛ ꯄꯥꯡꯊꯣꯛꯈꯤꯕ ꯃꯤꯈꯜꯒꯤ ꯖꯅꯋꯥꯔꯤ 21, 2026ꯇ ꯂꯥꯎꯊꯣꯛꯈꯤꯕ ꯔꯤꯖꯜꯠ ꯑꯗꯨ ꯏꯂꯤꯒꯦꯜ ꯑꯣꯏꯕ, ꯆꯠꯅꯕ ꯌꯥꯔꯣꯏꯗꯕ ꯔꯤꯖꯜꯠꯅꯤ ꯍꯥꯏꯔꯛꯈꯤꯕꯅꯤ꯫ ꯐꯥꯏꯜ ꯊꯤꯕ ꯈꯪꯗ꯭ꯔꯦ ꯍꯥꯏꯔꯛꯄꯗꯒꯤ ꯀꯃꯤꯁꯟꯅ ꯂꯨꯄꯥ 5,000ꯒꯤ ꯁꯦꯟꯐꯝ ꯐꯥꯏꯜ ꯑꯣꯏꯅ ꯊꯤꯅꯅꯕ ꯄꯤꯅꯅꯕ ꯈꯪꯍꯟꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ RTI activist ꯑꯃꯁꯨ ꯑꯣꯏꯔꯤꯕ ꯑꯦꯗꯚꯣꯀꯦꯠ ꯋꯥꯍꯦꯡꯕꯝ ꯖꯣꯏꯀꯨꯃꯥꯔꯅ ꯀꯨꯝꯖꯥ 2018ꯗ ꯄꯥꯡꯊꯣꯛꯈꯤꯕ HSLC ꯑꯦꯛꯖꯥꯃꯤꯅꯦꯁꯟꯒꯤ ꯏꯟꯀ꯭ꯋꯥꯔꯤꯒꯤ ꯃꯇꯥꯡꯗ RTIꯒꯤ ꯈꯨꯠꯊꯥꯡꯗ ꯍꯪꯈꯤꯕ ꯋꯥꯍꯪꯁꯤꯡꯒꯤ ꯃꯔꯤ ꯂꯩꯅꯕ ꯄꯥꯎꯈꯨꯝꯗ ꯂꯩꯉꯥꯛꯀꯤ ꯁ꯭ꯀꯨꯜ ꯑꯦꯖꯨꯀꯦꯁꯟ ꯂꯣꯏꯁꯪꯒꯤ SPIO joint secretary, under ꯁꯦꯀ꯭ꯔꯦꯇꯔꯤꯅ ꯑꯀꯛꯅꯕ ꯐꯥꯏꯜ ꯑꯗꯨ ꯊꯤꯕ ꯈꯪꯗ꯭ꯔꯦ ꯍꯥꯏꯅ ꯄꯥꯎꯈꯨꯝ ꯄꯤꯔꯛꯄꯗꯒꯤ ꯃꯅꯤꯄꯨꯔ ꯏꯟꯐꯣꯔꯃꯦꯁꯟ ꯀꯃꯤꯁꯟꯅ ꯊꯥ ꯑꯁꯤꯒꯤ 10ꯗ ꯂꯧꯈꯤꯕ ꯋꯥꯔꯦꯞꯀꯤ ꯃꯇꯨꯡ ꯏꯟꯅ ꯂꯣꯏꯁꯪ ꯑꯁꯤꯒꯤ SPIOꯗ RTI ꯑꯦꯛ 2005ꯒꯤ ꯁꯦꯛꯁꯟ 20 ꯀ꯭ꯂꯣꯖ 1ꯒꯤ ꯃꯈꯥꯗ ꯂꯨꯄꯥ 5,000ꯒꯤ ꯁꯦꯟꯐꯝ ꯆꯩꯔꯥꯛ ꯑꯣꯏꯅ ꯄꯤꯅꯅꯕ ꯈꯪꯍꯟꯈ꯭ꯔꯦ ꯍꯥꯏꯔꯤ꯫ ꯃꯍꯩꯔꯣꯏꯁꯤꯡꯅ ꯑꯔꯥꯟꯕ ꯄꯥꯝꯕꯩ ꯁꯤꯖꯤꯟꯅꯗꯅ ꯑꯦꯛꯖꯥꯃꯤꯅꯦꯁꯟꯗ ꯁꯔꯨꯛ ꯌꯥꯒꯗꯕꯅꯤ, ꯗꯦꯁꯥꯝ꯫ ꯍꯌꯦꯡꯗꯒꯤ ꯍꯧꯗꯨꯅ ꯄꯥꯡꯊꯣꯛꯀꯗꯧꯔꯤꯕ ꯀꯣꯁꯦꯝꯅ ꯂꯧꯕ ꯀ꯭ꯂꯥꯁ 12ꯀꯤ ꯑꯦꯛꯖꯥꯃꯤꯅꯦꯁꯟꯗ ꯁꯔꯨꯛ ꯌꯥꯒꯗꯧꯔꯤꯕ ꯃꯍꯩꯔꯣꯏꯁꯤꯡꯅ ꯑꯔꯥꯟꯕ ꯄꯥꯝꯕꯩ ꯁꯤꯖꯤꯟꯅꯗꯅ ꯏꯁꯥꯒꯤ ꯍꯣꯠꯅꯖꯃꯟꯅ ꯑꯦꯛꯖꯥꯝ ꯑꯁꯤꯗ ꯁꯔꯨꯛ ꯌꯥꯅꯕ ꯍꯣꯠꯅꯒꯗꯕꯅꯤ ꯍꯥꯏꯅ Democratic Students Alliance of Manipur, ꯗꯦꯁꯥꯝ ꯍꯦꯗꯀ꯭ꯋꯥꯔꯇꯔꯒꯤ secretary general Th ꯁ꯭ꯌꯥꯝꯖꯥꯏꯒꯤ ꯆꯦꯔꯣꯜ ꯑꯃꯅ ꯐꯣꯡꯗꯣꯔꯛꯂꯤ꯫ ꯑꯦꯛꯖꯥꯝ ꯑꯁꯤꯗ ꯁꯔꯨꯛ ꯌꯥꯒꯗꯕ ꯃꯍꯩꯔꯣꯏꯁꯤꯡꯅ ꯑꯀꯤ ꯑꯈꯪ ꯂꯩꯇꯅ ꯁꯔꯨꯛ ꯌꯥꯕꯒ ꯂꯣꯏꯅꯅ ꯃꯥꯔꯛ ꯋꯥꯡꯅ ꯐꯪꯗꯨꯅ ꯃꯥꯏ ꯄꯥꯛꯄ ꯑꯣꯏꯔꯁꯅꯨ ꯍꯥꯏꯅꯁꯨ ꯌꯥꯏꯐ ꯄꯥꯎꯖꯦꯜ ꯄꯤꯔꯛꯂꯤ꯫ ꯗꯥꯛꯇꯔ ꯀꯤꯁꯟ, ꯇꯣꯀꯦꯟ ꯑꯃꯁꯨꯡ ꯔꯥꯖꯦꯟ ꯂꯩꯈꯤꯗꯕꯒꯤ ꯅꯤꯡꯁꯤꯡ ꯊꯧꯔꯝ ꯄꯥꯡꯊꯣꯛꯂꯒꯅꯤ꯫ ꯀꯨꯝꯖꯥ 2009ꯒꯤ ꯐꯦꯕ꯭ꯔꯨꯋꯥꯔꯤ 17ꯇ NSCN-IMꯅ ꯃꯤꯍꯥꯠ ꯊꯤꯅ ꯍꯥꯠꯈ꯭ꯔꯕ ꯗꯥꯛꯇꯔ ꯀꯤꯁꯟ, ꯇꯣꯀꯦꯟ ꯑꯃꯁꯨꯡ ꯔꯥꯖꯦꯟ ꯂꯩꯈꯤꯗꯕꯒꯤ ꯅꯤꯡꯁꯤꯡ ꯊꯧꯔꯝ ꯃꯄꯥꯔꯤ ꯅꯤꯡꯁꯤꯡꯀꯣꯜ ꯂꯨꯞ ꯃꯥꯅꯤꯜꯅ ꯀꯨꯝꯖꯥ 2010ꯗꯒꯤ ꯆꯍꯤ ꯈꯨꯗꯤꯡꯒꯤ ꯐꯦꯕ꯭ꯔꯨꯋꯥꯔꯤ 17ꯇ ꯄꯥꯡꯊꯣꯛꯇꯨꯅ ꯂꯥꯛꯂꯤ꯫ ꯆꯍꯤꯁꯤꯒꯤ ꯑꯣꯏꯅ ꯃꯅꯤꯄꯨꯔꯒꯤ ꯍꯧꯖꯤꯛ ꯑꯣꯏꯔꯤꯕ ꯇꯪꯗꯨ ꯂꯩꯇꯥꯗꯕ ꯐꯤꯕꯝ ꯑꯁꯤꯅ ꯃꯔꯝ ꯑꯣꯏꯔꯒ ꯅꯤꯡꯁꯤꯡ ꯊꯧꯔꯝ ꯑꯁꯤ ꯍꯩꯀꯠ ꯂꯩꯀꯠ ꯇꯝꯕꯒꯤ ꯊꯧꯔꯝ ꯈꯛꯇ ꯄꯥꯡꯊꯣꯛꯂꯒꯅꯤ ꯍꯥꯏꯅ ꯂꯨꯞ ꯑꯁꯤꯒꯤ ꯁꯦꯀ꯭ꯔꯦꯇꯔꯤ ꯀꯥꯄꯨꯔ ꯌꯨꯝꯂꯦꯝꯕꯝꯒꯤ ꯆꯦꯔꯣꯜ ꯑꯃꯅ ꯐꯣꯡꯗꯣꯔꯛꯂꯤ꯫ ꯏꯌꯣꯜꯒꯤ ꯏꯅꯥꯠ ꯀꯟꯕꯒꯤ ꯈꯣꯡꯖꯪ ꯂꯦꯞꯇꯅ ꯆꯠꯊꯔꯤ꯫ ꯃꯐꯝ ꯀꯌꯥꯗ ꯃꯤꯐꯝ ꯄꯥꯡꯊꯣꯛꯇꯨꯅ ꯃꯤꯌꯥꯝꯅ ꯍꯨꯞꯅ ꯁꯧꯒꯠꯅꯔꯛꯂꯤ꯫ ꯃꯩꯇꯩ ꯃꯤꯇꯩꯒꯤ ꯄꯣꯛꯄꯗꯒꯤ ꯁꯤꯕ ꯐꯥꯎꯕꯗ ꯄꯥꯡꯊꯣꯛꯂꯤꯕ ꯊꯧꯔꯝꯁꯤꯡ ꯃꯔꯤꯡ ꯃꯔꯥꯡꯕ ꯊꯧꯔꯝ ꯀꯌꯥ ꯇꯣꯠꯁꯤꯟ ꯌꯥꯟꯁꯤꯜꯂꯛꯂꯕꯁꯤꯅ ꯅꯥꯠ ꯑꯃꯗꯤ ꯁꯛꯇꯝꯗ ꯄꯤꯔꯛꯂꯤꯕ ꯆꯩꯊꯦꯡ ꯑꯃꯁꯨꯡ ꯑꯀꯟꯕ ꯁꯥꯐꯨꯁꯤꯡ ꯊꯤꯡꯅꯕ ꯁꯦꯝꯗꯣꯛꯅꯕꯒꯤꯗꯃꯛ ꯆꯪꯁꯤꯜꯂꯛꯂꯤꯕ ꯈꯣꯡꯖꯪꯒꯤ ꯃꯅꯨꯡ ꯆꯟꯅ ꯉꯁꯤ ꯊꯥꯡꯃꯩꯕꯟ ꯈꯣꯟꯗ꯭ꯔꯥꯝ ꯁꯦꯂꯨꯡꯕ ꯂꯩꯀꯥꯏꯒꯤ ꯑꯄꯨꯟꯕ ꯂꯩꯀꯥꯏ ꯀꯝꯃꯨꯅꯤꯇꯤ ꯍꯣꯜꯗ ꯅꯩꯅ ꯃꯤꯐꯝ ꯊꯥꯡꯃꯩꯕꯟ ꯍꯥꯏꯕ ꯃꯤꯌꯥꯝꯒꯤ ꯑꯣꯏꯕ ꯃꯤꯐꯝ ꯑꯃ ꯄꯥꯡꯊꯣꯛꯇꯨꯅ ꯏꯅꯥꯠ ꯌꯣꯛꯈꯠꯄ ꯂꯨꯇꯤꯟ ꯏꯌꯣꯜ ꯃꯅꯤꯄꯨꯔꯅ ꯂꯨꯆꯤꯡꯗꯨꯅ ꯆꯪꯁꯤꯜꯂꯛꯄ ꯏꯅꯥꯛ ꯀꯟꯕꯒꯤ ꯈꯣꯡꯖꯪꯗ ꯃꯤꯌꯥꯝ ꯍꯨꯞꯅ ꯁꯧꯒꯠꯄ ꯍꯥꯏꯅ ꯋꯥꯔꯦꯞꯅꯈ꯭ꯔꯦ ꯍꯥꯏꯔꯤ꯫ ꯈꯣꯏꯔꯣꯝ ꯔꯇꯟꯗ ꯗꯣꯛꯇꯔꯦꯠ ꯄꯤꯔꯛꯂꯦ꯫ ꯉꯔꯥꯡ ꯇꯥꯃꯤꯜ ꯅꯥꯗꯨꯒꯤ ꯀꯣꯏꯝꯕꯇꯣꯔꯗ ꯄꯥꯡꯊꯣꯛꯈꯤꯕ WEBBIC ꯌꯨꯅꯤꯚꯔꯁꯤꯇꯤꯒꯤ ꯀꯟꯚꯣꯀꯦꯁꯟ ꯁꯦꯔꯦꯃꯣꯅꯤꯗ ꯏꯔꯝꯗꯝ ꯑꯁꯤꯒꯤ ꯃꯔꯤ ꯃꯇꯥꯡ ꯁꯨꯕꯗ ꯊꯣꯏꯗꯣꯛ ꯍꯦꯟꯗꯣꯛꯅ ꯃꯤꯌꯥꯝꯅ ꯁꯛꯈꯪꯅꯔꯕ ꯈꯣꯏꯔꯣꯝ ꯔꯇꯟ ꯑꯇꯥꯏꯕꯤ ꯃꯉꯥꯡꯗ ꯗꯣꯛꯇꯔꯦꯠ ꯃꯤꯡꯊꯣꯟ ꯄꯤꯕꯗ ꯅꯠꯇꯅ ꯗꯤꯄ꯭ꯂꯣꯃꯥ ꯏꯟ ꯆꯤꯔꯣꯄ꯭ꯔꯦꯛꯇꯔꯁꯨ ꯄꯤꯗꯨꯅ ꯏꯀꯥꯏ ꯈꯨꯝꯅꯔꯛꯂꯦ ꯍꯥꯏꯔꯤ꯫ ꯀ꯭ꯂꯕ ꯑꯃꯗꯤ ꯃꯩꯔꯥ ꯄꯥꯏꯕꯤꯁꯤꯡꯁꯨ ꯃꯌꯥꯏ ꯀꯥꯕ ꯆꯤꯟꯖꯥꯛ ꯊꯤꯡꯕꯒꯤ ꯈꯣꯡꯖꯪꯗ ꯊꯧꯗꯥꯡ ꯂꯧꯕꯒꯤ ꯇꯉꯥꯏ ꯐꯗꯕ ꯂꯩ꯫ ꯀꯥꯗꯥ꯫ ꯂꯩꯀꯥꯏ ꯂꯩꯀꯥꯏꯗ ꯂꯩꯔꯤꯕ ꯀ꯭ꯂꯕ ꯑꯃꯗꯤ ꯃꯩꯔꯥ ꯄꯥꯏꯕꯤꯁꯤꯡꯁꯨ ꯃꯌꯥꯏ ꯀꯥꯕ ꯆꯤꯟꯖꯥꯛ ꯊꯤꯡꯕꯒꯤ ꯈꯣꯡꯖꯪꯗ ꯑꯆꯧꯕ ꯊꯧꯗꯥꯡ ꯂꯧꯕꯒꯤ ꯇꯉꯥꯏ ꯐꯗꯕ ꯂꯩꯔꯦ ꯍꯥꯏꯅ Coalition Against Drugs and Alcohol, ꯀꯥꯗꯥꯒꯤ vice president and ꯗꯣꯔꯦꯟꯅ ꯐꯣꯡꯗꯣꯛꯈ꯭ꯔꯦ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯃꯤꯇꯣꯞꯁꯤꯡꯒꯤ ꯑꯣꯇꯣꯅꯣꯃꯤ ꯗꯤꯃꯥꯟ ꯄꯤꯔꯒꯗꯤ ꯏꯟꯗꯤꯌꯥꯒꯤ ꯑꯦꯛꯁꯇꯔꯅꯦꯜ ꯁꯣꯚꯔꯦꯟꯇꯤ ꯑꯃꯁꯨꯡ ꯗꯤꯐꯦꯟꯁꯇ ꯁꯣꯛꯍꯟꯒꯅꯤ꯫ LCTT꯫ ꯃꯤꯇꯣꯞꯁꯤꯡꯒꯤ ꯑꯣꯇꯣꯅꯣꯃꯤ ꯗꯤꯃꯥꯟ ꯄꯤꯔꯒꯗꯤ ꯏꯟꯗꯤꯌꯥꯒꯤ ꯑꯦꯛꯁꯇꯔꯅꯦꯜ ꯁꯣꯚꯔꯦꯟꯇꯤ ꯑꯃꯁꯨꯡ ꯗꯤꯐꯦꯟꯁꯇ ꯁꯣꯛꯍꯜꯂꯛꯀꯅꯤ ꯍꯥꯏꯅ Leadership Council of Thang Ta, LCTT, ꯃꯅꯤꯄꯨꯔꯒꯤ ꯆꯤꯌꯥꯔꯃꯦꯟ W Brojendro ꯃꯤꯇꯩꯒꯤ ꯆꯦꯔꯣꯜ ꯑꯃꯅ ꯐꯣꯡꯗꯣꯔꯛꯂꯤ꯫ ꯆꯦꯔꯣꯜꯁꯤꯅ ꯃꯈꯥ ꯇꯥꯗꯨꯅ ꯏꯟꯗꯤꯌꯥ ꯑꯁꯤ ꯗꯦꯃꯣꯀ꯭ꯔꯦꯁꯤ ꯆꯠꯄ ꯆꯥꯎꯈꯠꯂꯛꯂꯤꯕ ꯂꯩꯕꯥꯛ ꯑꯃꯅꯤ, ꯂꯣꯏꯅꯅ ꯆꯥꯎꯈꯠꯂꯛꯂꯤꯕ ꯂꯩꯕꯥꯛ ꯑꯃꯗ ꯁꯤꯚꯤꯜ ꯄꯣꯄꯨꯂꯦꯁꯟꯗ ꯏꯂꯤꯒꯦꯜ ꯏꯃꯤꯒ꯭ꯔꯦꯟꯠꯁꯤꯡꯅ ꯃ꯭ꯌꯥꯟꯃꯥꯔ ꯁ꯭ꯇꯥꯏꯜꯗ ꯃꯇꯤꯛ ꯆꯥꯕ ꯈꯨꯠꯁꯨ ꯈꯨꯠꯂꯥꯏ ꯁꯤꯖꯤꯟꯅꯗꯨꯅ ꯃꯤꯁꯥꯏꯜ ꯑꯦꯇꯦꯛ ꯇꯧꯕ, ꯗ꯭ꯔꯣꯟ ꯕꯣꯝꯕꯤꯡ ꯇꯧꯕ ꯑꯃꯁꯨꯡ ꯏꯊꯅꯤꯛ ꯚꯥꯏꯑꯣꯂꯦꯟꯁꯀꯤ ꯈꯨꯗꯣꯡꯆꯥꯕ ꯂꯧꯗꯨꯅ ꯏꯂꯤꯒꯦꯜ ꯏꯃꯤꯒ꯭ꯔꯦꯟꯠꯁꯤꯡꯒꯤ ꯁꯦꯄꯔꯦꯠ ꯑꯦꯗꯃꯤꯅꯤꯁꯇ꯭ꯔꯦꯁꯟ ꯗꯤꯃꯥꯟ ꯇꯧꯔꯛꯂꯤꯕꯁꯤꯗ ꯁꯦꯟꯇꯔ ꯂꯩꯉꯥꯛꯅ ꯃꯅꯤꯄꯨꯔꯕꯨ ꯀꯥꯁꯃꯤꯔ ꯁ꯭ꯇꯥꯏꯜꯗ ꯊꯨꯒꯥꯏꯕ ꯌꯥꯗ꯭ꯔꯒꯅ ꯅꯥꯒꯥꯂꯦꯟ ꯁ꯭ꯇꯥꯏꯜꯗ ꯑꯦꯊꯅꯤꯛ ꯗꯤꯚꯥꯏꯗ ꯇꯧꯅꯕ ꯍꯣꯠꯅꯔꯛꯄꯗ ꯃꯁꯤꯅ ꯏꯟꯗꯤꯌꯥꯒꯤ ꯗꯤꯐꯦꯟꯁ ꯑꯃꯁꯨꯡ ꯑꯦꯛꯁꯇꯔꯅꯦꯜ ꯁꯣꯚꯔꯦꯟꯇꯤꯗ ꯌꯥꯝꯅ ꯁꯥꯊꯤꯕ ꯑꯀꯥꯏꯕ ꯄꯤꯔꯦ꯫ ꯃꯁꯤꯅ ꯃꯔꯝ ꯑꯣꯏꯔꯗꯨꯅ ꯏꯟꯁꯇ꯭ꯔꯨꯃꯦꯟꯠ ꯑꯣꯐ ꯑꯦꯁꯦꯁꯟ 1947ꯀꯤ ꯑꯥꯔꯇꯤꯀꯜ 2 ꯑꯁꯤ ꯔꯤꯀꯣꯜ ꯇꯧꯗꯨꯅ ꯏꯟꯇꯔꯅꯦꯁꯅꯦꯜ ꯑꯥꯔꯕꯤꯇ꯭ꯔꯦꯇꯔ ꯑꯃꯒꯤ ꯈꯨꯠꯊꯥꯡꯗ ꯃꯅꯤꯄꯨꯔ ꯑꯃꯁꯨꯡ ꯏꯟꯗꯤꯌꯥꯟ ꯑꯣꯊꯣꯔꯤꯇꯤ ꯑꯅꯤꯒꯤ ꯃꯔꯛꯇ ꯋꯥꯔꯤ ꯁꯥꯅꯗꯨꯅ ꯑꯅꯧꯕ ꯑꯦꯒ꯭ꯔꯤꯃꯦꯟꯠ ꯑꯃ ꯁꯥꯏꯟ ꯇꯧꯅꯗꯕ ꯌꯥꯔꯣꯏꯗꯧꯔꯤ ꯍꯥꯏꯔꯤ꯫ ꯍꯥꯌꯔ ꯑꯦꯖꯨꯀꯦꯁꯟꯒꯤ ꯐꯝꯅꯥꯏꯕ ꯑꯃꯗꯤ ITEPꯒꯤ ꯀꯃꯤꯇꯤ ꯃꯦꯝꯕꯔꯁꯤꯡ ꯆꯤꯐ ꯃꯤꯅꯤꯁꯇꯔꯅ ꯑꯦꯛꯁꯟ ꯂꯧꯈꯠꯄꯤꯌꯨ꯫ ꯗꯦꯁꯥꯝ꯫ ꯆꯍꯤ 4 ꯏꯟꯇꯤꯒ꯭ꯔꯦꯇꯦꯗ ꯇꯤꯆꯔꯁ ꯑꯦꯖꯨꯀꯦꯁꯟ ꯄ꯭ꯔꯣꯒ꯭ꯔꯥꯝ, ITEP ꯂꯩꯉꯥꯛꯅ ꯁꯒꯨꯟ ꯇꯧꯔꯝꯂꯦ꯫ National Council for Teachers Education, NCTEꯗ ꯅꯝꯊꯥꯛ ꯇꯧꯔꯒ ꯇꯤꯆꯤꯡ ꯑꯃꯗꯤ ꯅꯟ ꯇꯤꯆꯤꯡꯒꯤ ꯂꯤꯁ ꯊꯥꯔꯝꯂꯦ꯫ ꯃꯅꯤꯄꯨꯔ ꯌꯨꯅꯤꯚꯔꯁꯤꯇꯤꯅ ꯑꯃꯨꯛ ꯍꯟꯅ ꯂꯤꯁ ꯊꯥꯔꯛꯎ, ꯔꯤꯀꯒꯅꯤꯁꯟ ꯄꯤꯕ ꯉꯝꯂꯣꯏ ꯍꯥꯏꯔꯤꯉꯩ ꯆꯩꯔꯛꯇ ꯑꯦꯗꯃꯤꯁꯟ ꯌꯥꯔꯦ ꯍꯥꯏꯅ NCTEꯒꯤ ꯂꯤꯁꯇ ꯌꯥꯎꯔꯛꯂꯦ꯫ ꯑꯣꯖꯥꯗꯤ ꯉꯁꯤꯁꯨ ꯍꯥꯞꯇ꯭ꯔꯤ꯫ ꯑꯁꯤꯒꯨꯝꯕ ꯍꯨꯔꯥꯟꯕꯗ ꯍꯩꯊꯣꯏ ꯁꯤꯡꯊꯣꯏꯔꯕ ꯍꯥꯌꯔ ꯑꯦꯖꯨꯀꯦꯁꯟꯒꯤ ꯐꯝꯅꯥꯏꯕ ꯑꯃꯗꯤ ITEPꯒꯤ ꯀꯃꯤꯇꯤ ꯃꯦꯝꯕꯔꯁꯤꯡꯒꯤ ꯃꯊꯛꯇ ꯆꯤꯐ ꯃꯤꯅꯤꯁꯇꯔꯅ ꯄꯨꯡ 24ꯒꯤ ꯃꯅꯨꯡꯗ ꯑꯦꯛꯁꯟ ꯂꯧꯈꯠꯄꯤꯌꯨ꯫ ꯃꯍꯩꯔꯣꯏꯁꯤꯡꯕꯨ ITEP ꯇꯝꯕ ꯐꯪꯍꯟꯕꯤꯌꯨ ꯍꯥꯏꯅ Democratic Students Alliance of Manipur, ꯗꯦꯁꯥꯝꯒꯤ president ꯑꯣꯏꯅꯥꯝ ꯔꯣꯃꯦꯁꯅ ꯐꯣꯡꯗꯣꯔꯛꯂꯤ꯫ ꯍꯤꯃꯟꯇ ꯕꯤꯁ꯭ꯋꯥꯒꯤ ꯃꯥꯌꯣꯛꯇ ꯊꯥꯡꯒꯠꯂꯛꯈꯤꯕ ꯄꯤꯇꯤꯁꯟꯁꯤꯡ ꯁꯨꯄ꯭ꯔꯤꯝ ꯀꯣꯔꯠꯅ ꯂꯧꯈꯠꯈꯤꯗ꯭ꯔꯦ꯫ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥꯅ ꯔꯥꯏꯐꯜ ꯄꯥꯏꯗꯨꯅ ꯀꯝꯃꯨꯅꯤꯇꯤ ꯑꯃꯒꯤ ꯃꯤꯑꯣꯏꯁꯤꯡꯗ ꯀꯥꯞꯁꯤꯟꯕꯒꯤ ꯑꯥꯔꯇꯤꯐꯤꯁꯤꯌꯦꯜ ꯏꯟꯇꯦꯂꯤꯖꯦꯟꯁ, AIꯅ ꯁꯦꯝꯕ ꯚꯤꯗꯤꯑꯣ ꯑꯃ ꯑꯁꯥꯝꯒꯤ BJPꯅ ꯊꯥꯒꯠꯂꯛꯄꯒꯤ ꯃꯇꯥꯡꯗ ꯆꯥꯎꯅ ꯋꯥꯊꯣꯛ ꯊꯣꯛꯇꯨꯅ ꯇꯣꯉꯥꯟ ꯇꯣꯉꯥꯟꯕ ꯄꯥꯔꯇꯤꯁꯤꯡꯅ ꯁꯨꯄ꯭ꯔꯤꯝ ꯀꯣꯔꯠꯇ ꯑꯦꯛꯁꯟ ꯂꯧꯈꯠꯄꯤꯌꯨ ꯍꯥꯏꯅ ꯊꯥꯡꯒꯠꯂꯛꯈꯤꯕ ꯄꯤꯇꯤꯁꯟꯁꯤꯡ ꯑꯗꯨ ꯀꯣꯔꯠ ꯑꯁꯤꯅ ꯂꯧꯈꯠꯈꯤꯗ꯭ꯔꯦ ꯍꯥꯏꯔꯤ꯫ BJP ꯑꯃꯁꯨꯡ ꯀꯣꯡꯒ꯭ꯔꯦꯁ ꯋꯥꯀꯔꯁꯤꯡ ꯅꯨꯡꯒꯤ ꯂꯥꯟ ꯆꯠꯊꯈ꯭ꯔꯦ꯫ ꯃꯍꯥꯔꯥꯁꯇ꯭ꯔꯒꯤ ꯄꯨꯅꯦꯗ ꯂꯩꯕ ꯀꯣꯡꯒ꯭ꯔꯦꯁ ꯚꯕꯟ ꯃꯃꯥꯡꯗ BJP ꯋꯥꯀꯔꯁꯤꯡꯅ ꯈꯣꯡꯖꯪ ꯆꯪꯁꯤꯟꯕꯗ ꯀꯣꯡꯒ꯭ꯔꯦꯁꯀꯤ ꯋꯥꯀꯔꯁꯤꯡꯒ ꯑꯀꯟꯕ ꯃꯑꯣꯡꯗ ꯎꯡꯈꯠꯅꯔꯛꯄꯗꯒꯤ ꯅꯨꯡꯅ ꯊꯣꯝꯅꯕ ꯌꯥꯎꯅ ꯚꯥꯏꯑꯣꯂꯦꯟꯁꯀꯤ ꯊꯧꯗꯣꯛ ꯊꯣꯛꯈ꯭ꯔꯦ ꯍꯥꯏꯔꯤ꯫ ꯊꯧꯗꯣꯛ ꯑꯁꯤꯒ ꯃꯔꯤ ꯂꯩꯅꯅ ꯄꯨꯅꯦ ꯁꯤꯇꯤ ꯄꯨꯂꯤꯁꯅ BJP ꯑꯃꯁꯨꯡ ꯀꯣꯡꯒ꯭ꯔꯦꯁ ꯂꯨꯆꯤꯡꯕ ꯈꯔ ꯌꯥꯎꯅ ꯋꯥꯀꯔ ꯀꯌꯥꯒꯤ ꯃꯊꯛꯇ ꯀꯦꯁ ꯂꯧꯈꯠꯈ꯭ꯔꯦ꯫ ꯚꯥꯏꯑꯣꯂꯦꯟꯁꯀꯤ ꯊꯧꯗꯣꯛ ꯑꯁꯤ ꯃꯍꯥꯔꯥꯁꯇ꯭ꯔꯒꯤ ꯀꯣꯡꯒ꯭ꯔꯦꯁ ꯄ꯭ꯔꯁꯤꯗꯦꯟꯠ ꯍꯔꯁꯕꯔꯙꯟ ꯁꯥꯞꯀꯥꯔꯅ ꯃꯥꯂꯦꯒꯥꯎꯟ ꯃ꯭ꯌꯨꯅꯤꯁꯤꯄꯥꯜ ꯀꯣꯔꯄꯣꯔꯦꯁꯟꯒꯤ ꯗꯤꯄꯨꯇꯤ ꯃꯦꯌꯔꯒꯤ ꯑꯣꯐꯤꯁꯇ ꯊꯦꯠꯄ ꯇꯤꯄꯨ ꯁꯨꯜꯇꯥꯟꯒꯤ ꯐꯣꯇꯣꯒꯤ ꯃꯇꯥꯡꯗ ꯐꯣꯡꯗꯣꯛꯈꯤꯕ ꯋꯥꯐꯝꯁꯤꯡꯒꯤ ꯃꯥꯌꯣꯛꯇ ꯈꯣꯡꯖꯪ ꯆꯪꯁꯤꯟꯕꯗ ꯊꯣꯛꯈꯤꯕꯅꯤ꯫ BJPꯒꯤ ꯂꯨꯆꯤꯡꯕꯁꯤꯡꯅ ꯐꯣꯡꯗꯣꯛꯈꯤꯕꯗ ꯁꯥꯞꯀꯥꯔꯒꯤ ꯋꯥꯐꯝꯁꯤꯡ ꯑꯗꯨꯅ ꯁꯤꯕꯥꯖꯤ ꯃꯍꯥꯔꯥꯖꯕꯨ ꯏꯀꯥꯏ ꯈꯨꯝꯅꯕ ꯃꯤꯑꯣꯏꯁꯤꯡꯗ ꯅꯨꯡꯉꯥꯏꯇꯕ ꯐꯥꯎꯍꯜꯂꯦ ꯍꯥꯏꯈꯤ꯫ ꯀꯦꯃꯤꯀꯦꯜ ꯐꯦꯛꯇ꯭ꯔꯤ ꯃꯩ ꯆꯥꯛꯄꯗ ꯃꯤꯑꯣꯏ ꯇꯔꯦꯠ ꯁꯤꯔꯦ, ꯊꯣꯔꯛꯄ ꯉꯝꯗꯅ ꯂꯩꯔꯝꯕ ꯁꯤꯟꯃꯤꯁꯤꯡ ꯀꯟꯈ꯭ꯔꯦ꯫ ꯔꯥꯖꯁꯊꯥꯟꯒꯤ ꯕꯤꯋꯥꯔꯤꯗ ꯂꯩꯕ ꯀꯦꯃꯤꯀꯦꯜ ꯐꯦꯛꯇ꯭ꯔꯤ ꯑꯃꯗ ꯉꯁꯤ ꯑꯌꯨꯛ ꯈꯪꯍꯧꯗꯅ ꯃꯩ ꯆꯥꯛꯂꯛꯄꯒꯤ ꯊꯧꯗꯣꯛꯇ ꯐꯦꯛꯇ꯭ꯔꯤ ꯑꯁꯤꯗ ꯊꯕꯛ ꯁꯨꯗꯨꯅ ꯂꯩꯕ ꯁꯤꯟꯃꯤ ꯇꯔꯦꯠ ꯃꯩꯅ ꯆꯥꯛꯇꯨꯅ ꯁꯤꯔꯦ ꯑꯃꯁꯨꯡ ꯐꯦꯛꯇ꯭ꯔꯤ ꯃꯅꯨꯡꯗꯒꯤ ꯊꯣꯔꯛꯄ ꯉꯝꯗꯅ ꯂꯩꯔꯝꯕ ꯁꯤꯟꯃꯤ ꯑꯅꯤ ꯑꯣꯊꯣꯔꯤꯇꯤꯁꯤꯡꯅ ꯀꯟꯕ ꯉꯝꯈ꯭ꯔꯦ ꯍꯥꯏꯔꯤ꯫ ꯁꯃꯥꯖꯋꯥꯗꯤ ꯄꯥꯔꯇꯤꯒꯤ ꯂꯨꯆꯤꯡꯕ ꯑꯃ ꯄꯣꯔꯅ ꯅꯟꯗꯨꯅ ꯁꯤꯔꯦ꯫ ꯎꯠꯇꯔ ꯄ꯭ꯔꯗꯦꯁꯀꯤ ꯄ꯭ꯔꯇꯥꯞꯒꯔꯗ ꯁꯃꯥꯖꯋꯥꯗꯤ ꯄꯥꯔꯇꯤꯒꯤ ꯂꯨꯆꯤꯡꯕ ꯑꯕꯗꯨꯜ ꯀꯥꯗꯤꯔ ꯖꯤꯂꯥꯅꯤꯅ ꯀꯥꯔ ꯇꯣꯡꯗꯨꯅ ꯆꯠꯂꯤꯉꯩꯗ ꯂꯝꯕꯤꯒꯤ ꯅꯥꯀꯟꯗ ꯌꯨꯡꯂꯝꯕ ꯁ꯭ꯇ꯭ꯔꯤꯠ ꯂꯥꯏꯠ ꯄꯣꯜ ꯑꯃ ꯇꯦꯛꯊꯔꯛꯇꯨꯅ ꯃꯍꯥꯛꯀꯤ ꯀꯥꯔ ꯃꯊꯛꯇ ꯇꯥꯁꯤꯟꯕꯗꯒꯤ ꯅꯟꯗꯨꯅ ꯁꯤꯔꯦ ꯍꯥꯏꯔꯤ꯫ ꯃꯗꯥꯒꯥꯁꯀꯔꯗ ꯁꯥꯏꯀ꯭ꯂꯣꯟ ꯒꯦꯖꯥꯅꯤꯅ ꯃꯤꯑꯣꯏ 59 ꯍꯥꯠꯈ꯭ꯔꯦ꯫ ꯍꯧꯈꯤꯕ ꯆꯌꯣꯜꯗ ꯏꯁ꯭ꯠ ꯑꯐ꯭ꯔꯤꯀꯥꯒꯤ ꯂꯩꯕꯥꯛ ꯑꯃ ꯑꯣꯏꯔꯤꯕ ꯃꯗꯥꯒꯥꯁꯀꯔꯗ ꯍꯨꯝꯖꯤꯜꯂꯛꯈꯤꯕ ꯁꯥꯏꯀ꯭ꯂꯣꯟ ꯒꯦꯖꯅꯤꯅ ꯂꯩꯕꯥꯛ ꯑꯗꯨꯒꯤ ꯃꯤꯑꯣꯏ 59 ꯍꯥꯠꯈ꯭ꯔꯦ ꯍꯥꯏꯅ ꯗꯤꯖꯥꯁꯇꯔ ꯃꯦꯅꯦꯖꯃꯦꯟꯠ ꯑꯣꯊꯣꯔꯤꯇꯤꯅ ꯉꯁꯤ ꯐꯣꯡꯗꯣꯔꯛꯈ꯭ꯔꯦ꯫ ꯍꯧꯖꯤꯛ ꯁꯥꯟꯅꯕꯒꯤ ꯄꯥꯎ꯫ ꯋꯤꯃꯦꯟꯁ ꯐꯨꯠꯕꯣꯜ ꯇꯣꯔꯅꯥꯃꯦꯟꯠ, FC ꯏꯝꯐꯥꯜꯅ YWC ꯊꯣꯏꯔꯒ team champion ꯑꯣꯏꯔꯦ꯫ ꯑꯣꯜ ꯃꯅꯤꯄꯨꯔ ꯐꯨꯠꯕꯣꯜ ꯑꯦꯁꯣꯁꯤꯌꯦꯁꯟ ꯑꯝꯐꯥꯅ 165 ꯏꯟꯐꯦꯟꯇ꯭ꯔꯤ ꯕꯇꯥꯂꯤꯌꯟ, ꯇꯦꯔꯤꯇꯣꯔꯤꯌꯦꯜ ꯑꯥꯔꯃꯤ ꯑꯃꯗꯤ ꯑꯁꯥꯝ ꯔꯥꯏꯐꯜꯁꯀ ꯈꯨꯠꯁꯝꯅꯔꯒ ꯃꯃꯥꯡ ꯊꯥꯒꯤ 18ꯗꯒꯤ ꯇꯤꯝ 10ꯅ ꯁꯔꯨꯛ ꯌꯥꯗꯨꯅ ꯆꯠꯊꯔꯛꯈꯤꯕ ꯑꯣꯄꯔꯦꯁꯟ ꯁꯗꯚꯥꯕꯅꯥ ꯑꯟꯗꯔ-19 ꯋꯤꯃꯦꯟ ꯐꯨꯠꯕꯣꯜ ꯇꯣꯔꯅꯥꯃꯦꯟꯠ 2026 ꯉꯁꯤ ꯂꯣꯏꯁꯤꯟꯈꯤꯕꯒ ꯂꯣꯏꯅꯅ ꯂꯣꯏꯁꯤꯟꯕ ꯅꯨꯃꯤꯠꯇ ꯁꯥꯟꯅꯈꯤꯕ ꯐꯥꯏꯅꯦꯜ ꯃꯦꯆꯇ FC ꯏꯝꯐꯥꯜꯅ YWC Langthabal ꯃꯥꯏꯊꯤꯕ ꯄꯤꯔꯝꯂꯒ ꯆꯦꯝꯄꯤꯌꯟ ꯑꯣꯏꯕ ꯉꯝꯈ꯭ꯔꯦ꯫ ꯁ꯭ꯇꯦꯠ ꯋꯤꯃꯦꯟꯁ ꯄꯣꯂꯣ ꯀꯞ ꯍꯧꯗꯣꯛꯄ ꯅꯨꯃꯤꯠꯇ ꯏꯕꯨꯙꯧ ꯄꯥꯈꯪꯕ ꯄꯣꯂꯣ ꯀ꯭ꯂꯕ ꯃꯥꯏ ꯄꯥꯛꯈ꯭ꯔꯦ꯫ Manipur Horse Riding and Polo Association, MHRPAꯅ ꯁꯤꯜꯂꯒ ꯏꯝꯐꯥꯜꯒꯤ ꯃꯄꯥꯟ ꯀꯥꯡꯖꯩꯕꯨꯡꯗ ꯉꯁꯤꯗꯒꯤ ꯃꯔꯤꯔꯛ ꯁꯨꯕ ꯆꯤꯇꯥꯃꯨꯅꯤ ꯁ꯭ꯇꯦꯠ ꯋꯤꯃꯦꯟꯁ ꯄꯣꯂꯣ ꯀ꯭ꯂꯕ 2026 ꯍꯧꯗꯣꯛꯈ꯭ꯔꯦ꯫ ꯍꯧꯗꯣꯛꯄ ꯅꯨꯃꯤꯠꯀꯤ ꯑꯍꯥꯟꯕ ꯃꯦꯆꯇ ꯏꯕꯨꯙꯧ ꯄꯥꯈꯪꯕ ꯄꯣꯂꯣ ꯀ꯭ꯂꯕ ꯏꯔꯣꯏꯁꯦꯝꯕ ꯃꯥꯏ ꯄꯥꯛꯈ꯭ꯔꯦ꯫ ꯌꯥꯏꯔꯤꯄꯣꯛ ꯇ꯭ꯔꯣꯐꯤ, TMFC ꯌꯥꯏꯔꯤꯄꯣꯛꯅ WYC Wangkhem ꯊꯣꯏꯈ꯭ꯔꯦ꯫ MNCA elite trophy, cyclone Thangmeiband ꯑꯃꯁꯨꯡ SCC ꯁꯤꯡꯖꯃꯩ ꯃꯥꯏ ꯄꯥꯛꯈ꯭ꯔꯦ꯫ ꯃꯅꯤꯄꯨꯔ ꯀ꯭ꯔꯤꯀꯦꯠ ꯑꯦꯁꯣꯁꯤꯌꯦꯁꯟ, AMCAꯅ ꯁꯤꯟꯗꯨꯅ ꯇꯣꯉꯥꯟ ꯇꯣꯉꯥꯟꯕ ꯀ꯭ꯔꯤꯀꯦꯠ ꯒ꯭ꯔꯥꯎꯟꯁꯤꯡꯗ ꯆꯠꯊꯔꯤꯕ 10ꯔꯛ ꯁꯨꯕ MNCCAW ꯄ꯭ꯔꯍ꯭ꯂꯥꯗ ꯑꯃꯁꯨꯡ W Ramananda memorial elite trophy 2025-26ꯀꯤ ꯉꯁꯤ ꯁꯥꯟꯅꯈꯤꯕ ꯇꯣꯉꯥꯟ ꯇꯣꯉꯥꯟꯕ ꯃꯦꯆꯁꯤꯡꯗ ꯁꯥꯏꯀ꯭ꯂꯣꯟ ꯊꯥꯡꯃꯩꯕꯟ ꯑꯃꯁꯨꯡ SCC ꯁꯤꯡꯖꯃꯩ ꯃꯥꯏ ꯄꯥꯛꯈ꯭ꯔꯦ꯫ ꯂꯣꯏꯅꯅ ꯁ꯭ꯇꯦꯠ ꯂꯤꯒ, NMFA football club ꯀꯨꯝꯕꯤ ꯑꯃꯁꯨꯡ ꯁꯣꯁꯤꯌꯦꯜ ꯗꯤꯕꯦꯂꯞꯃꯦꯟꯠ ꯀ꯭ꯂꯕ ꯃꯥꯏ ꯄꯥꯛꯈ꯭ꯔꯦ꯫ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯅ ꯑꯝꯐꯥꯅ ꯁꯤꯟꯗꯨꯅ ꯂꯝꯂꯣꯡ ꯊꯣꯡꯈꯣꯡꯗ ꯂꯩꯕ ꯑꯥꯔꯇꯤꯐꯤꯁꯤꯌꯦꯜ ꯇꯔꯐ ꯒ꯭ꯔꯥꯎꯟꯗ ꯍꯧꯖꯤꯛ ꯍꯧꯖꯤꯛ ꯆꯠꯊꯔꯤꯕ 18ꯂꯛ ꯁꯨꯕ ꯃꯅꯤꯄꯨꯔ ꯁ꯭ꯇꯦꯠ ꯂꯤꯒ 2025-26ꯀꯤ ꯉꯁꯤ ꯁꯥꯟꯅꯈꯤꯕ ꯇꯣꯉꯥꯟ ꯇꯣꯉꯥꯟꯕ ꯂꯤꯒ ꯃꯦꯆꯁꯤꯡꯗ NMFA football club ꯀꯨꯝꯕꯤ ꯑꯃꯁꯨꯡ ꯁꯣꯁꯤꯌꯦꯜ ꯗꯤꯕꯦꯂꯞꯃꯦꯟꯠ ꯀ꯭ꯂꯕ ꯃꯥꯏ ꯄꯥꯛꯈ꯭ꯔꯦ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫